ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯀꯦꯊꯕꯤꯒꯤ ꯅꯤꯡꯉꯥꯏ꯫ ꯀꯦꯊꯕꯤ ꯅꯨꯡꯉꯥꯏ ꯌꯥꯏꯐꯕ ꯏꯃꯨꯡ ꯑꯃꯗ ꯄꯣꯛꯆꯕꯤ ꯅꯨꯄꯤ ꯑꯃꯅꯤ꯫ ꯃꯥꯒꯤ ꯃꯊꯛꯇ ꯃꯕꯨꯡ ꯃꯔꯤ ꯂꯩꯔꯤ꯫ ꯃꯃꯥ ꯃꯄꯥ ꯑꯃꯗꯤ ꯃꯕꯨꯡ ꯃꯔꯤꯅ ꯀꯦꯊꯕꯤꯕꯨ ꯌꯥꯝꯅ ꯂꯨꯅ ꯇꯧꯕ, ꯃꯥꯅ ꯍꯥꯏꯔꯤꯈꯩ ꯄꯤꯕ ꯑꯃꯗꯤ ꯌꯥꯕ ꯃꯔꯝꯅ ꯀꯦꯊꯕꯤꯒꯤ ꯃꯁꯥꯗ ꯑꯋꯥꯕ ꯍꯥꯏꯕꯗꯨ ꯀꯔꯤꯅꯣ ꯈꯪꯗꯕꯒ ꯆꯞ ꯃꯥꯟꯅꯔꯝꯃꯤ꯫ ꯑꯗꯨꯕꯨ ꯀꯦꯊꯕꯤꯒꯤ ꯏꯃꯨꯡꯁꯤ ꯈꯨꯜ ꯂꯩꯀꯥꯏꯒ ꯀꯌꯥ ꯌꯥꯅꯗꯕ, ꯃꯤꯅ ꯅꯨꯡꯁꯤꯗꯕ ꯏꯃꯨꯡ ꯍꯥꯏꯕꯗꯨ ꯑꯣꯏꯔꯝꯃꯤ꯫ ꯃꯄꯥꯅ ꯅꯣꯛꯄꯨ ꯅꯣꯛꯅꯤꯡꯉꯤꯅꯦ, ꯈꯨꯜꯒꯤ ꯃꯤꯁꯤꯡꯁꯤꯅꯕ ꯑꯩꯈꯣꯏꯅ ꯈꯨꯜꯁꯤꯗ ꯈꯛ ꯅꯠꯇꯅ ꯑꯇꯩꯗꯒꯤꯁꯨ ꯈꯔ ꯅꯨꯡꯉꯥꯏ ꯌꯥꯏꯐꯕ ꯁꯤꯗꯕ ꯀꯜꯂꯛꯇꯅꯁꯨ ꯇꯧꯔꯤ꯫ ꯅꯣꯛꯄꯨ ꯅꯣꯛꯊꯣꯛꯀꯦꯗꯍꯦ꯫ ꯃꯆꯥ ꯑꯍꯜꯅ ꯀꯩꯗꯧꯔꯦ ꯄꯥꯕꯅ ꯄꯥꯕ ꯀꯩꯅꯣ ꯄꯥꯕꯅꯗꯨꯒ ꯅꯣꯏꯗꯨꯕꯨ ꯀꯅꯥ ꯀꯩ ꯍꯥꯏꯔꯛꯏꯅꯣ? ꯏꯅꯥꯎ ꯑꯍꯨꯝꯁꯦ ꯄꯨꯔꯒ ꯐꯨꯊꯔꯨꯒꯦꯅꯦ꯫ ꯅꯄꯥ ꯑꯩꯉꯣꯟꯗꯕꯨ ꯀꯅꯥꯅ ꯀꯔꯤ ꯍꯥꯏꯕ ꯉꯝꯗꯣꯏꯅꯣꯅꯦ ꯑꯆꯧꯕ? ꯁꯨꯝ ꯃꯤꯁꯤꯡꯁꯦ ꯁꯛꯇꯥ ꯅꯨꯡꯁꯤꯗꯕꯩ ꯋꯥꯅꯤꯅꯦ꯫ ꯑꯩ ꯍꯦꯛ ꯂꯥꯛꯑꯕ ꯃꯤꯁꯤꯡꯁꯦ ꯐꯝꯂꯝꯃꯁꯨ ꯐꯨꯛ ꯐꯨꯛ ꯍꯧꯒꯠꯅꯔꯒ ꯆꯠꯅꯈꯤꯕꯩ ꯋꯥꯅꯤ꯫ ꯀꯔꯤꯒꯤꯅꯣ ꯄꯥꯕꯗꯨꯗꯤ? ꯀꯔꯤꯒꯤ ꯑꯣꯏꯅꯤ? ꯑꯩꯒ ꯃꯣꯏꯒ ꯌꯦꯡꯅꯕꯗꯗꯤ ꯅꯤꯡꯊꯧꯒ ꯃꯤꯅꯥꯏꯒꯒꯤ ꯊꯥꯛꯇ ꯂꯩꯔꯦꯗꯣ꯫ ꯑꯗꯨꯗꯗꯤ ꯃꯤꯅꯥꯏꯁꯤꯡꯗꯣ ꯀꯤꯗꯅ ꯐꯨꯛ ꯐꯨꯛ ꯍꯧꯒꯠꯂꯒ ꯆꯦꯟꯅꯈꯤꯕꯩ ꯋꯥꯔꯤꯅꯤꯗꯅ꯫ ꯑꯗꯨꯗꯤ ꯄꯥꯕ ꯅꯆꯥ ꯑꯩꯉꯣꯟꯗꯁꯨ ꯊꯣꯛꯇꯕ ꯅꯠꯇꯦ ꯃꯁꯤ꯫ ꯄꯥꯕꯅ ꯍꯧꯖꯤꯛ ꯍꯥꯏꯕꯗꯨ ꯅꯤꯡꯊꯧ ꯂꯥꯛꯄꯗ ꯃꯤꯅꯥꯏꯁꯤꯡ ꯆꯦꯜꯂꯤꯗꯣ꯫ ꯃꯃꯥꯅ ꯀꯔꯤ ꯋꯥꯔꯤꯅꯣ? ꯃꯣꯏ ꯃꯄꯥ ꯃꯆꯥꯅ ꯋꯥꯔꯤꯒ ꯁꯥꯟꯅꯔꯒ ꯅꯣꯛꯃꯤꯟꯅꯔꯤꯁꯤꯕꯣ? ꯀꯩꯁꯨ ꯅꯠꯇꯦꯗ, ꯏꯄꯥ ꯏꯆꯥ ꯋꯥꯔꯤ ꯑꯃ ꯁꯨꯝ ꯁꯥꯟꯅꯔꯝꯕꯅꯤ꯫ ꯑꯗꯣ ꯃꯃꯥ, ꯏꯆꯥ ꯀꯦꯊꯕꯤꯗꯨꯕꯣ ꯀꯔꯥꯏꯗ ꯂꯩꯒꯦꯅꯦꯍꯦ? ꯏꯆꯥꯒꯤ ꯃꯁꯛꯇꯨ ꯉꯁꯤꯒꯤ ꯎꯗ꯭ꯔꯤꯅꯦ꯫ ꯏꯃꯨꯡꯗ ꯅꯤꯡꯉꯥꯏ ꯇꯧꯍꯧꯔꯤꯕꯅꯤ꯫ ꯂꯩꯁꯥꯕꯤ ꯐꯥꯔꯕ ꯐꯥꯎꯕ ꯑꯉꯥꯡ ꯃꯆꯥꯗꯣ ꯅꯤꯡꯉꯥꯏ ꯇꯧꯕꯁꯦ ꯂꯩꯀꯥꯏꯁꯤꯗ ꯑꯩꯒꯤ ꯏꯆꯥ ꯀꯦꯊꯕꯤ ꯈꯛꯇꯅꯤꯀꯣ꯫ ꯃꯆꯥꯅꯨꯄꯥ ꯑꯍꯜꯗꯨꯅ ꯄꯥꯕ ꯃꯤ ꯀꯅꯥꯝꯇꯅ ꯑꯩꯒꯤ ꯏꯆꯜ ꯀꯦꯊꯕꯤꯒꯤ ꯃꯇꯧ ꯇꯝꯕ ꯉꯝꯄꯣꯟꯇꯦꯗ꯫ ꯑꯗꯣ ꯏꯃꯥ, ꯑꯩꯒꯤ ꯏꯆꯜ ꯀꯦꯊꯕꯤꯅ ꯀꯔꯤ ꯅꯤꯡꯉꯥꯏꯃꯨꯛ ꯇꯧꯔꯤꯅꯣ? ꯀꯔꯤ ꯄꯤꯌꯣꯅ ꯑꯃꯨꯛ ꯍꯥꯏꯔꯤꯅꯣꯕ? ꯑꯗꯨ ꯍꯥꯏꯔꯒ ꯅꯪ ꯄꯤꯒꯦ ꯍꯥꯏꯔꯤꯕ꯭ꯔꯣ? ꯏꯆꯥꯅꯨꯄꯤ ꯑꯃꯈꯛꯇꯪ ꯌꯥꯎꯖꯕꯁꯦ ꯅꯣꯏ ꯃꯌꯥꯝꯅ ꯀꯦꯕ ꯍꯦꯜꯍꯟꯗꯅꯅꯦ, ꯃꯥꯅ ꯄꯥꯝꯃꯤ ꯄꯤꯌꯨ ꯍꯥꯏꯔꯤꯈꯩ ꯄꯤꯗꯅ ꯏꯆꯥ ꯀꯦꯊꯕꯤꯁꯦ ꯁꯣꯏꯔꯕꯅꯤꯀꯣ꯫ ꯂꯩꯀꯥꯏꯒꯤ ꯃꯤ ꯀꯅꯥꯝꯇꯅ ꯐꯥꯎꯕ ꯇꯤꯟꯅꯅꯤꯡꯗ꯭ꯔꯕꯅꯤ꯫ ꯃꯄꯥꯅ ꯂꯩꯀꯥꯏꯅ ꯏꯆꯥ ꯀꯦꯊꯕꯤꯒ ꯇꯤꯟꯅꯗ꯭ꯔꯒꯅ ꯇꯣꯛꯎ ꯀꯩꯅꯣ, ꯇꯤꯟꯅꯗ ꯌꯥꯗꯦ ꯍꯥꯏꯕ꯭ꯔꯣ? ꯃꯆꯥ ꯑꯍꯜꯗꯨꯅ ꯑꯩꯒꯤ ꯏꯆꯟꯅꯨꯄꯤꯒ ꯇꯤꯟꯅꯕ ꯐꯪꯖꯕ ꯀꯥꯏꯁꯦ ꯃꯣꯏ ꯃꯔꯥꯏꯕꯛ ꯌꯥꯝ ꯐꯔꯕꯅꯤ ꯏꯃꯥ, ꯇꯤꯟꯅꯗ꯭ꯔꯒꯅ ꯃꯣꯏꯒ ꯃꯥꯡꯖꯕꯅꯤ꯫ ꯅꯣꯏ ꯅꯄꯥꯅ ꯆꯥꯅ ꯈꯨꯜ ꯂꯩꯀꯥꯏꯁꯦ ꯅꯉꯛ ꯍꯥꯏꯒꯠꯄꯁꯦ ꯐꯖꯅ ꯍꯥꯏꯒꯠꯂꯤꯗꯀꯣ꯫ ꯏꯕꯨꯡ ꯑꯆꯧꯕ, ꯏꯃꯥꯅ ꯍꯥꯏꯗꯧꯗꯤꯅꯦ, ꯑꯩꯈꯣꯏꯒꯤ ꯆꯤꯡꯈꯩ ꯂꯥꯏꯅ ꯀꯣꯟꯕ ꯃꯐꯝꯁꯦ ꯉꯛ ꯌꯥꯝꯅ ꯀꯨꯏꯅ ꯍꯥꯏꯒꯠꯄ ꯌꯥꯗꯕꯅꯤꯀꯣ꯫ ꯃꯃꯥ, ꯂꯥꯏꯒꯤ ꯋꯥꯕꯨ ꯂꯐꯣꯏ ꯑꯃ ꯀꯕꯣꯛ ꯑꯃ ꯀꯠꯂꯒ ꯍꯥꯏꯖꯕꯗꯅꯦ ꯑꯗꯨꯝ ꯃꯌꯥꯕꯅꯤ ꯂꯥꯏꯁꯨ꯫ ꯃꯗꯨꯒꯤꯗꯃꯛꯇ ꯃꯃꯥ ꯅꯪꯅ ꯋꯥꯕꯤꯔꯨꯅꯨꯀꯣ꯫ ꯃꯆꯥ ꯑꯍꯜꯗꯨꯅ ꯉꯁꯤ ꯐꯥꯎꯕ ꯂꯩꯀꯥꯏ ꯑꯁꯤꯗ ꯅꯆꯥ ꯑꯩꯈꯣꯏꯅ ꯇꯧꯅꯤꯡꯕꯗ ꯇꯧꯕꯗ ꯀꯅꯥꯅ ꯀꯔꯤ ꯍꯥꯏꯕ ꯉꯝꯈꯤꯅꯤꯃ? ꯂꯥꯏ ꯐꯥꯎꯕ ꯇꯨꯃꯤꯟꯅ ꯂꯩꯈ꯭ꯔꯤ ꯉꯥꯛꯇꯅꯤ꯫ ꯑꯗꯨꯅꯅꯦ ꯃꯤ ꯀꯅꯥꯃꯠꯇꯒ ꯇꯤꯟꯅꯕ ꯌꯥꯗꯗꯅ ꯅꯣꯏ ꯅꯄꯥ ꯅꯆꯥ ꯈꯛꯇ ꯄꯨꯜꯂꯒ ꯂꯩꯔꯤꯗꯣ꯫ ꯀꯔꯤꯕꯨ ꯀꯥꯟꯅꯒꯦꯅꯦ? ꯐꯅ ꯅꯨꯡꯉꯥꯏ ꯌꯥꯏꯐꯔꯁꯨ ꯀꯅꯥꯝꯇꯅ ꯇꯤꯟꯅꯕꯤꯗ꯭ꯔꯕ ꯃꯤ ꯑꯃꯒ ꯑꯣꯟꯁꯤꯟꯅꯗꯨꯅ ꯍꯔꯥꯎ ꯍꯔꯥꯎ ꯑꯋꯥ ꯅꯨꯡꯉꯥꯏ ꯋꯥꯔꯤ ꯁꯥꯟꯅꯕ ꯐꯪꯗ꯭ꯔꯕ ꯇꯥꯊꯣꯛ ꯇꯥꯁꯤꯟ ꯇꯧꯕ ꯌꯥꯗ꯭ꯔꯗꯤ? ꯍꯥꯏ ꯃꯃꯥ, ꯅꯪ ꯅꯄꯥꯝꯅ ꯃꯇꯝ ꯈꯔ ꯂꯩꯒꯦ ꯂꯩꯈ꯭ꯔꯣ꯫ ꯅꯪ ꯂꯩꯕꯁꯦ ꯋꯥꯈꯜ ꯊꯣꯛꯇꯦ, ꯍꯦꯟꯅ ꯁꯥꯎꯅꯤꯡꯉꯤ꯫ ꯑꯣ, ꯋꯥꯈꯜ ꯊꯣꯛꯅꯕ ꯁꯥꯎꯅꯤꯡꯗꯅꯕ ꯅꯕꯨꯛꯆꯦꯜꯗꯣ ꯈꯔ ꯆꯥꯎꯊꯣꯛꯄ ꯇꯝꯃꯣ꯫ ꯃꯤꯒ ꯅꯨꯡꯁꯤꯅꯅꯅꯦ ꯅꯄꯜ ꯌꯥꯎꯗꯅ ꯇꯤꯟꯅꯕ ꯇꯝꯃꯣ꯫ ꯑꯗꯨ ꯑꯣꯏꯔꯗꯤ ꯋꯥꯈꯜ ꯊꯣꯛꯇ꯭ꯔꯁꯨꯅꯦ ꯊꯃꯣꯏꯗꯤ ꯑꯗꯨꯝ ꯏꯪꯅ ꯄꯣꯊꯥꯕ ꯐꯪꯕꯅꯤ꯫ ꯃꯆꯥꯅꯨꯄꯥ ꯑꯍꯜꯗꯨꯅ ꯏꯃꯥꯒ ꯑꯣꯟꯁꯤꯟꯅꯔꯒ ꯋꯥꯔꯤ ꯁꯥꯗꯧ ꯁꯔꯨꯛꯄꯨꯗꯤ ꯏꯆꯟꯅꯨꯄꯤꯒꯤ ꯑꯄꯥꯝꯕꯁꯦ ꯑꯃꯨꯛꯇ ꯍꯪꯂꯨꯒꯦ꯫ ꯃꯃꯥꯗꯨꯅ ꯍꯪꯉꯨꯔꯣ꯫ ꯅꯣꯏ ꯅꯄꯥ ꯅꯆꯥ ꯃꯥꯟꯅꯔꯒ ꯃꯥꯒꯤ ꯑꯄꯥꯝꯕꯗꯣ ꯄꯪꯄꯤꯗ ꯍꯦꯛ ꯄꯤꯁꯤꯜꯂꯨꯀꯣ꯫ ꯍꯌꯦꯡ ꯃꯗꯨꯒꯤ ꯐꯠꯇꯕ ꯃꯍꯩ ꯂꯥꯛꯄ ꯃꯇꯝꯗꯗꯤ ꯏꯃꯥꯗ ꯇꯥꯏꯅꯔꯛꯄ ꯌꯥꯔꯣꯏ꯫ ꯃꯃꯥ, ꯅꯪ ꯅꯄꯥꯝꯗ ꯂꯩꯔꯨꯔꯣꯕ꯫ ꯅꯪ ꯂꯩꯕꯁꯦ ꯑꯩ ꯏꯁꯧ ꯌꯥꯝ ꯂꯥꯡꯉꯦꯕ꯫ ꯑꯣ, ꯑꯗꯨꯒꯤꯁꯨꯅꯦ ꯃꯇꯝ ꯂꯥꯛꯀꯅꯤ ꯃꯄꯥ꯫ ꯁꯣꯝꯗꯅ ꯀꯦꯊꯕꯤꯅ ꯃꯕꯨꯡ ꯑꯍꯜꯗ ꯑꯃꯨꯛ ꯅꯤꯡꯉꯥꯏ ꯇꯧꯔꯤ꯫ ꯀꯦꯊꯕꯤꯅ ꯇꯥꯆꯧ, ꯑꯩꯒꯤ ꯁꯅꯥꯒꯤ ꯊꯝꯕꯥꯜ ꯑꯝꯇ ꯁꯥꯕꯤꯌꯨ꯫ ꯁꯅꯥꯒꯤ ꯊꯝꯕꯥꯜ ꯀꯌꯥꯝ ꯆꯥꯎꯕꯅꯣꯅꯦ? ꯅꯥꯗ ꯆꯤꯟꯅꯕꯔꯣ? ꯀꯛꯁꯝꯅ ꯁꯤꯅꯕꯔꯣ? ꯅꯠꯇꯤꯌꯦ, ꯁ꯭ꯋꯥꯏꯃꯨꯛ ꯆꯥꯎꯕ, ꯈꯨꯠꯅ ꯄꯥꯏꯔꯒ ꯆꯠꯅꯕ꯫ ꯁ꯭ꯋꯥꯏꯃꯨꯛ ꯆꯥꯎꯕ ꯈꯨꯠꯅ ꯄꯥꯏꯔꯒ ꯆꯠꯅꯕ? ꯑꯗꯨꯗꯤ
ꯁꯥꯗꯣꯛꯂꯒ ꯂꯣꯏꯔꯦꯗꯅ ꯂꯩꯕꯥꯛ ꯑꯁꯤꯗ ꯑꯩꯒꯤ ꯏꯆꯟ ꯀꯦꯊꯕꯤꯅ ꯏꯍꯥꯟ ꯍꯥꯟꯗꯧꯔꯤꯅꯦ ꯁꯅꯥꯒꯤ ꯊꯝꯕꯥꯜ ꯈꯨꯠꯅ ꯄꯥꯏꯔꯒ ꯆꯠꯅꯕ ꯁꯥꯕꯁꯦ ꯑꯁꯦꯡꯕꯒꯤ ꯁꯥꯕꯤꯗꯣꯏꯔꯣ ꯇꯥꯆꯧ ꯁꯥꯗꯗꯤ ꯀꯩꯅꯣ ꯉꯁꯤ ꯐꯥꯎꯕꯗ ꯏꯆꯟꯅ ꯍꯥꯏꯕꯗ ꯅꯕꯨꯡ ꯑꯩꯈꯣꯏꯅ ꯌꯥꯗꯕ ꯀꯔꯝꯕ ꯅꯨꯃꯤꯠꯇ ꯌꯥꯎꯈ꯭ꯔꯒꯦ ꯑꯗꯨꯗꯤ ꯇꯥꯆꯧ ꯑꯩꯒꯤ ꯏꯇꯥꯁꯤꯡꯗ ꯍꯥꯏꯔꯨꯒꯦ ꯍꯥꯏꯔꯨꯔꯅꯦ ꯅꯇꯥꯁꯤꯡꯗꯣ ꯀꯂꯛꯆꯅꯕ ꯀꯦꯊꯕꯤ ꯈꯨꯜꯒꯤ ꯃꯇꯥꯁꯤꯡꯗ ꯃꯕꯨꯡꯅ ꯁꯅꯥꯒꯤ ꯊꯝꯕꯥꯜ ꯈꯨꯠꯅ ꯄꯥꯏꯔꯒ ꯆꯠꯅꯕ ꯁꯥꯕꯤꯔꯅꯤ ꯍꯥꯏꯅ ꯄꯥꯎ ꯇꯝꯕ ꯆꯠꯂꯝꯃꯤ ꯃꯇꯥꯁꯤꯡꯅ ꯃꯁꯤ ꯀꯦꯊꯕꯤꯁꯦ ꯌꯥꯝ ꯍꯔꯥꯎꯅ ꯑꯃꯨꯛ ꯂꯥꯛꯏꯁꯦ ꯀꯔꯤꯃꯨꯛ ꯍꯥꯏꯗꯣꯏꯖꯥꯠꯅꯣ ꯃꯇꯥ ꯑꯃꯅ ꯑꯃꯨꯛ ꯌꯥꯝ ꯇꯜꯂꯦ ꯃꯥ ꯂꯥꯛꯄꯁꯦ ꯂꯥꯛꯑꯅꯨ ꯍꯥꯏꯕꯁꯨ ꯇꯜꯂꯦ ꯃꯕꯨꯡ ꯃꯀꯣꯛ ꯆꯥꯛꯄ ꯃꯔꯤ ꯂꯩꯕꯅꯤꯅ ꯑꯃꯅ ꯑꯃꯨꯛ ꯃꯕꯨꯡꯅ ꯅꯠꯇꯦ ꯃꯄꯥꯁꯨꯅꯤ ꯃꯀꯣꯛ ꯆꯥꯏꯗꯣ ꯃꯃꯥꯗꯤ ꯈꯔ ꯃꯤꯔꯣꯟ ꯉꯥꯡꯕꯅꯤ ꯑꯇꯩꯗꯤ ꯂꯣꯏ ꯑꯣꯔꯦ ꯃꯇꯥ ꯑꯃꯅ ꯑꯃꯨꯛ ꯀꯦꯊꯕꯤꯁꯤꯁꯨ ꯐꯗꯤ ꯐꯒꯗꯕꯅꯤ ꯃꯕꯨꯡꯁꯤꯡꯒ ꯃꯄꯥꯒꯅ ꯁꯣꯏꯍꯟꯕꯅꯤ ꯑꯗꯨꯕꯨ ꯃꯥꯏꯁꯨ ꯃꯇꯝ ꯂꯥꯛꯀꯅꯤ ꯑꯃꯅ ꯑꯃꯨꯛ ꯈꯨꯝꯂꯛꯏ ꯑꯩꯗꯤ ꯀꯦꯊꯕꯤꯒꯤ ꯃꯁꯛꯁꯦ ꯌꯥꯝ ꯄꯥꯝꯃꯨꯏꯉꯣ ꯃꯁꯛꯁꯦ ꯐꯅ ꯐꯖꯔꯁꯨ ꯅꯨꯡꯁꯤꯃꯟꯗꯗꯅ ꯃꯒꯨꯟ ꯑꯝꯇ ꯌꯥꯎꯗ꯭ꯔꯦꯕ ꯃꯣꯏ ꯃꯁꯦꯟ ꯀꯦꯊꯕꯤꯒꯤ ꯋꯥꯔꯤ ꯁꯥꯗꯨꯅ ꯄꯨꯟꯅ ꯅꯣꯛꯏ ꯃꯇꯥ ꯑꯃꯅ ꯃꯁꯤ ꯀꯦꯊꯕꯤꯁꯦ ꯊꯦꯝꯂꯒ ꯊꯥꯒꯠꯂꯒ ꯑꯩꯈꯣꯏ ꯃꯌꯥꯝ ꯁꯥꯟꯅꯁꯤ ꯀꯦꯊꯕꯤꯅ ꯃꯣꯏꯁꯦ ꯌꯥꯝ ꯀꯟꯅ ꯅꯣꯛꯏꯁꯦ ꯑꯩꯉꯣꯟꯗ ꯑꯣꯏꯔꯖꯥꯠꯂꯣ ꯏꯇꯥ ꯃꯌꯥꯝ ꯑꯩ ꯂꯥꯛꯏꯌꯦ ꯀꯔꯤ ꯋꯥꯔꯤ ꯁꯥꯟꯅꯔꯝꯃꯤꯅꯣ ꯏꯇꯥꯁꯤꯡꯕꯣ ꯃꯇꯥ ꯑꯃꯅ ꯅꯨꯡꯉꯥꯏꯕ ꯋꯥꯔꯤꯅꯤ ꯂꯥꯛꯑꯣ ꯅꯪꯁꯨ ꯌꯥꯎꯔꯨ ꯂꯥꯛꯑꯣ ꯃꯇꯥ ꯑꯃꯅ ꯑꯃꯨꯛ ꯍꯥꯏꯔꯛꯏ ꯀꯦꯊꯕꯤꯁꯦ ꯌꯥꯝ ꯍꯔꯥꯎꯅ ꯂꯥꯛꯏꯁꯤꯕꯨ ꯀꯔꯤꯒꯨꯝꯕ ꯋꯥ ꯑꯃ ꯑꯩꯈꯣꯏꯗ ꯇꯝꯅꯤꯡꯕ ꯃꯥꯜꯂꯤꯗ ꯃꯥꯅꯤ ꯑꯗꯨꯏ ꯂꯥꯛꯏꯅꯤ ꯀꯩ ꯋꯥꯅꯣ ꯇꯥꯔꯒꯦ ꯇꯝꯃꯣꯗꯅ ꯑꯗꯨꯕꯨꯔꯣ ꯑꯩꯈꯣꯏ ꯇꯥꯆꯧꯅ ꯑꯩꯒꯤ ꯁꯅꯥꯒꯤ ꯊꯝꯕꯥꯜ ꯑꯃ ꯁꯥꯕꯤꯔꯅꯤ ꯍꯥꯏꯌꯦ ꯁꯅꯥꯒꯤ ꯊꯝꯕꯥꯜ ꯂꯤꯛꯂꯣ ꯂꯩꯔꯣ ꯅꯪꯒꯤꯗꯤ ꯍꯥꯟꯅꯗꯩꯁꯨ ꯂꯤꯛꯂꯩ ꯌꯥꯝ ꯂꯩꯗꯥꯏꯅꯦ ꯂꯤꯛꯂꯩ ꯅꯠꯇꯤꯌꯦ ꯍꯔꯥꯎ ꯀꯨꯝꯍꯩꯗ ꯈꯨꯠꯅ ꯄꯥꯏꯔꯒ ꯆꯠꯅꯕꯅꯤ ꯑꯦ ꯀꯌꯥꯝ ꯆꯥꯎꯕꯅꯣ ꯊꯝꯕꯥꯜꯃꯨꯛ ꯆꯥꯎꯔꯗꯤ ꯈꯨꯠꯅ ꯄꯥꯏꯕ ꯉꯝꯂꯣꯏꯌꯦ ꯌꯥꯝ ꯂꯨꯝꯅꯤꯌꯦ ꯅꯠꯇꯤꯌꯦ ꯁ꯭ꯋꯥꯏꯃꯨꯛ ꯆꯥꯎꯕꯅꯤ ꯁꯥꯗꯣꯏꯁꯦ ꯃꯇꯥꯁꯤꯡꯗꯨꯅ ꯑꯣ ꯑꯗꯨꯗꯤ ꯄꯥꯏꯕ ꯈꯔ ꯅꯨꯡꯉꯥꯏꯅꯤ ꯈꯪꯗꯦꯗ ꯀꯦꯊꯕꯤꯒꯤ ꯄꯨꯟꯁꯤꯁꯦ ꯌꯥꯝ ꯀꯜꯂꯛꯆꯩꯗ ꯑꯩꯈꯣꯏꯗꯤ ꯃꯁꯛ ꯍꯥꯏꯔ ꯙꯃꯥꯗ ꯐꯖꯩ ꯄꯨꯟꯁꯤ ꯃꯍꯤꯡ ꯍꯥꯏꯔ ꯔꯥꯖꯀꯨꯃꯥꯔꯤ ꯑꯃꯗꯤ ꯍꯦꯟꯅ ꯅꯨꯡꯉꯥꯏꯗꯣ ꯈꯪꯗꯦ ꯀꯔꯤ ꯍꯥꯏꯒꯗꯕꯅꯣ ꯌꯥꯝ ꯀꯜꯂꯛꯆꯩ ꯍꯥꯏꯔꯤꯁꯤꯅꯤ ꯀꯦꯊꯕꯤꯅ ꯑꯗꯨꯗꯤ ꯑꯩ ꯆꯠꯂꯒꯦ ꯍꯌꯦꯡ ꯁꯅꯥꯒꯤ ꯊꯝꯕꯥꯜ ꯁꯥꯕ ꯂꯣꯏꯔꯀꯥꯟꯗ ꯑꯃꯨꯛ ꯄꯨꯔꯛꯀꯦ ꯑꯗꯣ ꯅꯣꯏꯒꯤ ꯏꯟꯅꯕ ꯐꯤ ꯐꯖꯕ ꯑꯃꯃꯝꯁꯨ ꯑꯩ ꯄꯨꯔꯛꯀꯦꯀꯣ ꯑꯗꯨꯒ ꯑꯩꯈꯣꯏ ꯀꯥꯏꯗꯅꯣꯃ ꯀꯣꯏꯕ ꯆꯠꯂꯨꯁꯤ ꯃꯇꯥꯁꯤꯡꯗꯨꯅ ꯑꯁꯦꯡꯕꯔꯣ ꯀꯦꯊꯕꯤ ꯌꯥꯝ ꯅꯨꯡꯁꯤꯌꯦ ꯏꯇꯥ ꯀꯦꯊꯕꯤꯁꯤ ꯑꯁꯦꯡꯕꯒꯤꯅꯦ ꯑꯗꯣ ꯑꯩ ꯑꯃꯨꯛ ꯆꯠꯂꯒꯦꯀꯣ ꯃꯇꯥꯁꯤꯡꯗꯨꯅ ꯑꯩꯈꯣꯏꯒꯤ ꯐꯖꯕ ꯐꯤ ꯑꯃꯃꯝꯁꯨ ꯄꯨꯔꯛꯀꯦ ꯍꯥꯏꯔꯤꯁꯦ ꯑꯍꯣꯡꯕ ꯐꯤꯗꯤ ꯑꯣꯏꯔꯝꯃꯔꯣꯏ ꯃꯇꯥ ꯑꯃꯅ ꯑꯃꯨꯛ ꯈꯨꯝꯂꯛꯏ ꯀꯦꯊꯕꯤꯅ ꯀꯣꯏꯔꯨꯁꯤ ꯍꯥꯏꯔꯤꯉꯩꯁꯤꯗ ꯍꯟꯗꯛꯇꯤ ꯂꯣꯛꯇꯥꯛꯇ ꯀꯣꯏꯔꯨꯁꯤꯔꯥ ꯂꯣꯛꯇꯥꯛꯀꯤ ꯐꯖꯕꯁꯦ ꯌꯦꯡꯂꯤꯈꯩ ꯄꯦꯟꯕ ꯁꯨꯡꯅꯥꯏ ꯅꯥꯏꯗꯕꯅꯤ ꯑꯗꯨꯅ ꯍꯤ ꯇꯣꯡꯂꯒ ꯂꯣꯛꯇꯥꯛꯇ ꯀꯣꯏꯔꯨꯁꯤ ꯌꯥꯏꯌꯦ ꯊꯥꯡꯒ ꯀꯔꯥꯡꯁꯨ ꯌꯦꯡꯉꯛꯁꯤ ꯑꯃꯅ ꯑꯃꯨꯛ ꯑꯩꯗꯤ ꯊꯥꯡꯒ ꯀꯔꯥꯡꯗꯣ ꯌꯥꯝ ꯅꯨꯡꯁꯤꯉꯣ ꯏꯁꯤꯡ ꯃꯌꯥꯏꯗꯨꯗ ꯅꯥꯏꯇꯣꯝ ꯇꯥꯅ ꯌꯨꯝ ꯅꯨꯡꯁꯤꯅ ꯂꯩꯕꯗꯣ ꯍꯣꯏ ꯑꯩꯈꯣꯏꯁꯨ ꯂꯥꯞꯅ ꯎꯕꯅꯤ ꯀꯔꯥꯡꯗꯤ ꯌꯧꯁꯤꯟꯗ꯭ꯔꯤ ꯑꯗꯣ ꯍꯟꯗꯛꯇꯤ ꯌꯧꯁꯤꯜꯂꯨꯁꯤ ꯆꯌꯣꯜ ꯑꯃ ꯂꯩꯔꯒ ꯀꯦꯊꯕꯤ ꯃꯕꯨꯡ ꯃꯔꯤꯅ ꯁꯅꯥꯒꯤ ꯊꯝꯕꯥꯜ ꯑꯃ ꯁꯥꯕꯤꯗꯨꯅ ꯄꯤꯔꯝꯃꯤ ꯃꯗꯨ ꯐꯪꯕꯗ ꯀꯦꯊꯕꯤ ꯍꯔꯥꯎꯕꯅ ꯃꯇꯥꯁꯤꯡꯒꯤ ꯃꯅꯥꯛꯇ ꯐꯤ ꯑꯃꯃꯝꯒ ꯄꯨꯔꯒ ꯂꯥꯛꯂꯝꯃꯤ ꯃꯇꯥꯁꯤꯡꯗꯨꯅ ꯌꯥꯝ ꯐꯖꯩꯌꯦ ꯀꯦꯊꯕꯤꯒꯤ ꯁꯅꯥꯒꯤ ꯊꯝꯕꯥꯜꯁꯤ ꯀꯔꯥꯏꯅꯣ ꯑꯃꯨꯛꯇ ꯄꯥꯏꯒꯦ ꯑꯩꯈꯣꯏꯁꯨ ꯄꯥꯏꯕꯗꯤ ꯌꯥꯔꯣꯏꯍꯦ ꯑꯩꯗꯪ ꯄꯥꯏꯅꯕꯅꯤ ꯅꯣꯏꯒꯤꯗꯤ ꯑꯩꯅ ꯐꯤ ꯑꯃꯃꯝ ꯄꯤꯔꯗꯨꯗꯤ ꯃꯇꯥ ꯑꯃꯅ ꯀꯦꯊꯕꯤꯒꯤ ꯃꯑꯣꯡꯁꯦ ꯑꯉꯥꯡ ꯃꯆꯥꯒꯤ ꯃꯇꯧꯅꯤꯅꯦ ꯑꯩꯗꯤ ꯅꯣꯛꯅꯤꯡꯕꯅ ꯂꯣꯏꯔꯦ ꯍꯥꯏꯕ ꯑꯃꯅ ꯑꯃꯨꯛ ꯂꯣꯛꯇꯥꯛ ꯀꯣꯏꯕꯩꯗꯣ ꯑꯣꯏꯅ ꯍꯥꯏꯍꯧꯕꯅ ꯐꯅꯤ ꯁꯥꯎꯈ꯭ꯔꯗꯤ ꯑꯃꯨꯛ ꯀꯣꯏꯕ ꯐꯪꯉꯣꯏ ꯃꯇꯥ ꯑꯃꯅ ꯏꯇꯥ ꯀꯦꯊꯕꯤ ꯑꯩꯈꯣꯏꯁꯦ ꯀꯣꯏꯕ ꯆꯠꯁꯤ ꯍꯥꯏꯕꯗꯥꯏꯅꯦ ꯆꯠꯂꯨꯁꯤꯗꯅ ꯅꯪꯒꯤ ꯁꯅꯥꯒꯤ ꯊꯝꯕꯥꯜꯗꯨ ꯄꯥꯏꯔꯒ ꯅꯠꯇ꯭ꯔꯗꯤ ꯀꯩꯝꯇ ꯀꯥꯟꯅꯗꯦ ꯁꯅꯥꯒꯤ ꯊꯝꯕꯥꯜ ꯄꯥꯏꯕꯒꯤ ꯆꯠꯁꯤ ꯀꯗꯥꯏꯗ ꯀꯣꯏꯔꯨꯁꯤ ꯍꯥꯏꯅꯣ ꯏꯇꯥꯁꯤꯡ ꯂꯣꯛꯇꯥꯛꯇ ꯍꯤ ꯇꯣꯡꯗꯨꯅ ꯊꯝꯕꯥꯜ ꯌꯦꯡꯉꯨꯁꯤ ꯅꯪꯒꯤ ꯊꯝꯕꯥꯜꯗꯨꯒ ꯀꯅꯥꯅ ꯍꯦꯟꯅ ꯐꯖꯩ ꯍꯥꯏꯗꯨ ꯌꯦꯡꯉꯨꯁꯤ ꯑꯗꯨꯒ ꯀꯔꯥꯡꯁꯨ ꯌꯧꯁꯤꯜꯂꯨꯁꯤ ꯌꯥꯕ꯭ꯔꯣ ꯌꯥꯏꯅꯦ ꯍꯧꯖꯤꯛ ꯆꯠꯂꯁꯤꯔꯥ ꯉꯁꯤꯗꯤ ꯅꯪꯉꯔꯣꯏꯌꯦ ꯌꯥꯝꯅ ꯊꯦꯡꯉꯅꯤ ꯍꯌꯦꯡ ꯑꯌꯨꯛ ꯉꯟꯇꯥ ꯆꯠꯁꯤ ꯌꯥꯕ꯭ꯔꯣ ꯀꯦꯊꯕꯤ ꯌꯥꯏꯌꯦ ꯑꯗꯨꯗꯤ ꯌꯥꯝ ꯉꯟꯅ ꯆꯠꯁꯤꯀꯣ ꯃꯇꯥ ꯑꯃꯅ ꯑꯗꯨꯗꯤ ꯌꯨꯝꯗꯒꯤ ꯑꯣꯏꯅ ꯆꯥꯛ ꯏꯟꯁꯥꯡ ꯄꯨꯔꯒ ꯆꯠꯁꯤ ꯌꯥꯕ꯭ꯔꯣ ꯃꯌꯥꯝ ꯑꯇꯩꯗꯨꯅ
ꯌꯥꯏꯌꯦ ꯀꯦꯊꯕꯤ ꯌꯥꯕ꯭ꯔꯣ ꯌꯥꯏꯌꯦ ꯑꯗꯣ ꯆꯥꯛ ꯏꯟꯁꯥꯡꯗꯣ ꯑꯩ ꯑꯣꯏꯅ ꯄꯨꯔꯛꯑꯒꯦ ꯅꯣꯏꯅ ꯄꯨꯔꯛꯄꯗꯣ ꯍꯥꯎꯔꯣꯏꯌꯦ ꯑꯩꯈꯣꯏꯒꯤꯗꯤ ꯉꯥ ꯃꯌꯥꯝꯁꯨ ꯂꯩ ꯑꯍꯥꯎꯕꯁꯤꯡꯁꯨ ꯂꯩꯕ ꯅꯣꯏ ꯀꯔꯝꯕ ꯉꯥ ꯆꯥꯅꯤꯡꯒꯦ ꯑꯗꯨꯗ ꯍꯥꯏꯔꯛꯑꯣ ꯃꯇꯥꯁꯤꯡꯗꯨꯅ ꯋꯥꯔꯤ ꯁꯥꯟꯅꯕꯁꯦ ꯌꯥꯝ ꯅꯨꯡꯉꯥꯏꯔꯣꯏꯗꯧꯔꯤꯕꯣ ꯀꯥꯟꯅꯗꯦ ꯃꯥꯅ ꯄꯥꯝꯕꯗꯣ ꯂꯣꯏ ꯇꯧꯖꯔꯁꯅꯤ ꯑꯩꯈꯣꯏꯒꯤꯗꯤ ꯀꯣꯏꯍꯧꯔꯒ ꯂꯣꯏꯔꯦ ꯏꯇꯥ ꯀꯦꯊꯕꯤꯅ ꯍꯥꯎꯔꯅꯤ ꯈꯟꯕ ꯆꯥꯛ ꯏꯟꯁꯥꯡꯗꯣ ꯑꯗꯨꯝ ꯄꯨꯔꯒ ꯂꯥꯛꯑꯣꯗ ꯍꯣꯏ ꯑꯗꯣ ꯑꯩ ꯑꯃꯨꯛ ꯆꯠꯂꯒꯦꯀꯣ ꯏꯇꯥ ꯃꯌꯥꯝ ꯃꯇꯥ ꯑꯃꯅ ꯏꯇꯥ ꯃꯌꯥꯝ ꯍꯌꯦꯡꯁꯤꯕꯨ ꯀꯦꯊꯕꯤꯒꯤ ꯀꯔꯝꯕ ꯃꯕꯨꯡ ꯑꯃꯨꯛ ꯌꯥꯎꯔꯛꯇꯣꯏꯖꯥꯠꯅꯣ ꯍꯥꯏꯗꯤ ꯑꯩꯈꯣꯏ ꯉꯛꯇ ꯆꯠꯅꯤꯡꯉꯤꯕꯣ ꯑꯃꯅ ꯑꯃꯨꯛ ꯑꯗꯨꯗꯤ ꯑꯣꯏꯔꯔꯣꯏ ꯏꯕꯦꯝꯃ ꯃꯣꯏꯒꯤ ꯔꯥꯁꯤ ꯌꯥꯎꯗꯕ ꯃꯕꯨꯡ ꯃꯔꯤꯗꯨꯅꯕꯨ ꯀꯦꯊꯕꯤꯁꯦ ꯃꯊꯟꯇ ꯊꯥꯗꯣꯔꯛꯀꯗ꯭ꯔꯅꯦ ꯑꯇꯩꯗꯨꯅ ꯍꯣꯏꯅꯦ ꯑꯗꯨꯁꯨ ꯆꯨꯝꯃꯤꯅꯤ ꯍꯣꯏꯗ ꯍꯌꯦꯡ ꯊꯣꯛꯂꯕ ꯑꯃ ꯃꯥꯏꯅ ꯂꯥꯛꯆꯔꯁꯅꯤ ꯅꯨꯃꯤꯠ ꯑꯗꯨ ꯍꯧꯈ꯭ꯔꯦ ꯅꯣꯡꯉꯥꯟꯕꯒ ꯀꯦꯊꯕꯤ ꯃꯕꯨꯡ ꯑꯇꯣꯝꯕꯒ ꯆꯥꯅ ꯊꯛꯅꯕ ꯃꯌꯥꯝ ꯄꯨꯗꯨꯅ ꯁꯒꯣꯜꯗ ꯍꯥꯞꯇꯨꯅ ꯄꯨꯊꯣꯔꯛꯂꯦ ꯑꯗꯨꯒ ꯃꯇꯥꯁꯤꯡꯗꯨꯒ ꯁꯒꯣꯜ ꯑꯃꯃꯝ ꯇꯣꯡꯗꯨꯅ ꯂꯣꯛꯇꯥꯛꯇ ꯀꯣꯏꯕ ꯆꯠꯂꯝꯃꯤ ꯃꯕꯨꯡ ꯑꯇꯣꯝꯕꯅ ꯂꯣꯛꯇꯥꯛ ꯌꯧꯔꯦ ꯅꯣꯏ ꯆꯥꯛ ꯍꯥꯟꯅ ꯆꯥꯔꯒꯦ ꯍꯥꯏꯕ꯭ꯔꯥ ꯅꯠꯇ꯭ꯔꯒ ꯍꯤ ꯇꯣꯡꯈꯤꯒꯦ ꯍꯥꯏꯕ꯭ꯔꯣ ꯀꯦꯊꯕꯤꯅ ꯇꯥꯇꯣꯝꯆꯥ ꯍꯤ ꯍꯥꯟꯅ ꯇꯣꯡꯈꯤꯒꯦ ꯃꯇꯥꯁꯤꯡꯗꯨꯅ ꯆꯥꯛꯇꯤ ꯍꯣꯔꯦꯟ ꯆꯥꯁꯤꯗ ꯃꯕꯨꯡ ꯑꯇꯣꯝꯕꯗꯨꯅ ꯐꯔꯦ ꯐꯔꯦ ꯑꯗꯨꯗꯤ ꯂꯥꯛꯑꯣ ꯍꯤꯊꯥꯡꯐꯝꯗꯒꯤ ꯍꯤ ꯇꯣꯡꯂꯨꯔꯁꯤ ꯀꯦꯊꯕꯤꯅ ꯂꯥꯛꯑꯣꯍꯦ ꯏꯇꯥ ꯃꯌꯥꯝ ꯍꯣꯏ ꯏꯇꯥ ꯀꯦꯊꯕꯤ ꯃꯕꯨꯡ ꯑꯇꯣꯝꯕꯗꯨꯅ ꯅꯣꯏ ꯁꯨꯃꯥꯏꯅ ꯇꯧꯔꯣ ꯑꯗꯒꯤ ꯍꯤ ꯃꯁꯥ ꯈꯔ ꯅꯥꯟꯕ ꯐꯖꯕꯁꯤꯗ ꯑꯩꯒꯤ ꯏꯆꯟ ꯀꯦꯊꯕꯤ ꯃꯊꯟꯇ ꯑꯣꯏꯅ ꯇꯣꯡꯍꯜꯂꯒꯦ ꯅꯣꯏꯅ ꯑꯇꯩ ꯈꯔ ꯃꯟꯕꯁꯤꯗ ꯇꯣꯡꯅꯔꯣ ꯃꯇꯥꯁꯤꯡꯗꯨꯅ ꯔꯥꯁꯤꯗꯤ ꯐꯖꯅ ꯌꯥꯎꯗꯦ ꯀꯦꯊꯕꯤ ꯃꯕꯨꯡ ꯑꯇꯣꯝꯕꯁꯦ ꯂꯥꯛꯑꯣ ꯑꯩꯈꯣꯏ ꯍꯤ ꯇꯣꯡꯉꯨꯔꯁꯤ ꯍꯣꯔꯦꯟ ꯀꯦꯊꯕꯤꯁꯦ ꯍꯤ ꯐꯖꯕꯁꯤꯗ ꯂꯨꯞꯁꯤꯜꯂꯗꯤ ꯐꯅꯤ ꯂꯨꯞꯄ ꯑꯣꯏꯔꯁꯅꯨ ꯃꯕꯨꯡꯁꯦ ꯔꯥꯁꯤ ꯌꯥꯝ ꯌꯥꯎꯗꯦ ꯀꯦꯊꯕꯤꯅ ꯇꯥꯇꯣꯟꯆꯥꯗꯤ ꯑꯩꯒ ꯇꯣꯡꯗꯣꯏꯔꯣ ꯑꯩꯁꯨ ꯍꯤ ꯑꯃꯗ ꯏꯊꯟꯇ ꯇꯣꯡꯂꯒ ꯏꯆꯟ ꯀꯦꯊꯕꯤ ꯁꯦꯟꯅꯗꯣꯏꯅꯤ ꯑꯩꯈꯣꯏꯅꯤ ꯇꯣꯡꯁꯤꯜꯂꯗꯤ ꯍꯣꯔꯦꯟ ꯀꯅꯥ ꯈꯪꯅꯤ ꯍꯤꯗꯨ ꯍꯣꯟꯕ ꯉꯝꯗꯗꯅ ꯂꯨꯞꯁꯤꯟꯈ꯭ꯔꯗꯤ ꯑꯗꯨꯒ ꯏꯇꯥꯁꯤꯡꯗꯤ ꯍꯤ ꯑꯃꯗ ꯃꯣꯏ 3 ꯇꯣꯡꯕ 4 ꯇꯣꯡꯕ ꯇꯧꯔꯒ ꯍꯤ ꯍꯣꯟꯈ꯭ꯔꯦ ꯃꯣꯏꯅ ꯃꯣꯏ ꯊꯣꯛꯄꯅꯤ ꯏꯆꯟ ꯀꯦꯊꯕꯤꯒ ꯑꯩꯒ ꯁꯣꯏꯗ꯭ꯔꯒ ꯂꯣꯏꯔꯅꯤ ꯇꯣꯡꯉꯣ ꯇꯣꯡꯉꯣ ꯅꯪꯒꯤ ꯐꯖꯕ ꯍꯤ ꯑꯍꯟꯕꯗꯨ ꯇꯣꯡꯂꯣ ꯍꯤ ꯍꯣꯟꯕ ꯅꯨꯄꯥ ꯑꯃꯅ ꯃꯥꯏꯁꯦ ꯍꯤ ꯐꯖꯕꯩ ꯋꯥꯅꯤ ꯇꯣꯡꯕ ꯌꯥꯝ ꯅꯨꯡꯉꯥꯏꯇꯕꯅꯤ ꯑꯩꯒꯤꯗꯤ ꯃꯟꯖꯕꯩ ꯋꯥꯅꯤ ꯐꯖꯅ ꯅꯨꯡꯉꯥꯏꯔꯤꯕꯅꯤ ꯍꯤ ꯍꯣꯟꯕ ꯑꯃꯗꯨꯅ ꯌꯥꯔꯦ ꯃꯥꯅ ꯀꯜꯂꯛꯇꯅ ꯑꯩꯁꯨ ꯅꯨꯡꯉꯥꯏꯇꯦ ꯀꯥꯏꯅ ꯃꯕꯨꯡ ꯑꯇꯣꯝꯕꯗꯨꯅ ꯌꯥꯔꯦ ꯅꯕꯥꯅꯤꯁꯨ ꯁꯨꯝ ꯌꯦꯡꯅꯤꯡꯉꯛꯇ꯭ꯔꯦ ꯁꯠ ꯁꯠ ꯍꯤꯗꯨ ꯍꯣꯜꯂꯣ ꯑꯗꯨꯒꯅꯦ ꯅꯣꯏ ꯑꯅꯤ ꯑꯩꯒꯤ ꯏꯆꯟꯅꯨꯄꯤꯗ ꯅꯃꯤꯠꯅ ꯌꯥꯝ ꯆꯣꯏꯒꯅꯨꯀꯣ ꯅꯃꯤꯠꯇꯣ ꯑꯩꯒꯤ ꯊꯥꯡꯁꯤꯅ ꯀꯣꯊꯣꯛꯂꯒ ꯂꯣꯛꯇꯥꯛꯁꯤꯗ ꯊꯥꯗꯔꯝꯒꯗꯕꯅꯤ ꯈꯪꯉꯣ ꯍꯤ ꯍꯣꯟꯕꯗꯨꯅ ꯌꯥꯝ ꯀꯪꯉꯤꯖꯥꯠꯅꯤꯅꯦ ꯃꯁꯤ ꯅꯨꯄꯥꯁꯤꯗꯤ ꯌꯥꯝ ꯀꯪꯁꯤꯜꯂꯗꯤ ꯅꯧꯁꯤꯅ ꯃꯊꯕꯥꯛꯁꯤꯗ ꯏꯟꯗꯣꯏꯅꯤ ꯌꯦꯡꯉꯨꯗ ꯑꯗꯨꯒ ꯃꯆꯟꯅꯨꯄꯤꯒꯤ ꯁꯅꯥꯔ ꯀꯔꯤꯅꯣ ꯊꯝꯕꯥꯜ ꯄꯥꯏꯔꯤꯁꯦ ꯃꯨꯟꯗꯣꯏꯅꯤ ꯑꯃꯗꯨꯅ ꯑꯃꯨꯛ ꯑꯩꯗꯤ ꯅꯨꯄꯤ ꯊꯤꯔꯦꯍꯦ ꯑꯗꯨꯅ ꯑꯩꯗꯤ ꯑꯇꯣꯞꯄ ꯅꯨꯄꯤꯗꯒ ꯁꯨꯛꯌꯦꯡ ꯍꯦꯛ ꯌꯦꯡꯖꯗ꯭ꯔꯦ ꯑꯗꯨꯗꯤ ꯀꯦꯊꯕꯤꯅ ꯀꯤꯔ ꯃꯥꯜꯂꯦ ꯃꯥꯗꯤ ꯑꯩꯒꯤ ꯇꯥꯇꯣꯝꯆꯥꯒꯤ ꯊꯥꯡꯁꯥꯡꯁꯤ ꯎꯕꯗ ꯑꯁꯨꯝꯅ ꯃꯣꯏꯁꯤꯡꯗꯨ ꯍꯤ ꯍꯣꯟꯗꯨꯅ ꯂꯣꯛꯇꯥꯛꯀꯤ ꯐꯖꯕꯗꯨ ꯌꯦꯡꯅ ꯂꯣꯛꯇꯥꯛ ꯃꯌꯥꯏꯔꯣꯝꯗ ꯌꯧꯔꯛꯂꯝꯃꯤ ꯂꯣꯛꯇꯥꯛ ꯃꯌꯥꯏꯗꯨꯗ ꯍꯤ ꯍꯣꯟꯗꯨꯅ ꯅꯨꯄꯥ ꯑꯃꯁꯨ ꯂꯩꯔꯝꯃꯤ ꯇꯥꯟꯖꯥꯗꯨꯗ ꯈꯪꯍꯧꯗꯅ ꯑꯀꯟꯕ ꯅꯣꯡꯂꯩ ꯅꯨꯡꯁꯤꯠ ꯂꯥꯛꯂꯝꯃꯤ ꯀꯦꯊꯕꯤꯅ ꯇꯥꯇꯣꯝꯆꯥ ꯑꯩ ꯀꯤꯌꯦ ꯍꯤ ꯍꯣꯟꯕ ꯅꯨꯄꯥꯗꯨꯅ ꯃꯐꯝꯁꯤꯗꯤ ꯃꯃꯥꯡ ꯆꯍꯤꯗ ꯍꯤ ꯂꯨꯞꯄꯒ ꯃꯤ ꯁꯤꯈꯤꯕ ꯃꯐꯝꯗꯣ ꯑꯣꯏꯔ ꯃꯥꯜꯂꯦ ꯑꯩ ꯆꯣꯡꯊꯍꯧꯔꯒꯦꯗ ꯃꯕꯨꯡ ꯑꯇꯣꯝꯕꯗꯨꯅ ꯑꯩꯒꯤ ꯏꯆꯟ ꯀꯦꯊꯕꯤꯁꯦ ꯊꯅꯝꯂꯒ ꯆꯣꯡꯊꯈ꯭ꯔꯦꯅꯦ ꯍꯤ ꯍꯣꯟꯕ ꯅꯨꯄꯥ ꯑꯩꯒꯤ ꯏꯆꯟꯒꯤ ꯍꯤꯁꯦ ꯃꯅꯥꯛꯁꯤꯗ ꯑꯃꯨꯛꯇ ꯍꯣꯟꯁꯤꯜꯂꯨꯅꯦ ꯅꯨꯡꯁꯤꯠꯁꯤ ꯌꯥꯝꯅ ꯀꯟꯕꯅ ꯍꯣꯟꯕ ꯉꯝꯗ꯭ꯔꯦ ꯑꯄꯨ ꯃꯥꯏꯀꯩ ꯑꯃꯗ ꯄꯨꯗꯨꯅ ꯆꯠꯈ꯭ꯔꯦꯅꯦ ꯏꯌꯥꯝꯕꯁꯨ ꯐꯝꯊꯔꯒ ꯍꯤꯗ ꯀꯟꯅ ꯄꯥꯏꯔ ꯂꯩꯕꯤꯌꯨ ꯅꯠꯇ꯭ꯔꯗꯤ ꯍꯤꯁꯦ ꯂꯨꯞꯇꯨꯅ ꯄꯨꯟꯅ ꯁꯤꯕ ꯇꯥꯔꯦ ꯃꯕꯨꯡ ꯑꯇꯣꯝꯕꯗꯨꯅ ꯀꯔꯤ ꯍꯥꯏꯕ ꯑꯗꯨꯗꯤ ꯑꯩꯒꯤ ꯏꯆꯟ ꯀꯦꯊꯕꯤꯅ ꯀꯝꯗꯧꯕ ꯀꯦꯊꯕꯤꯅ ꯇꯥꯇꯣꯝꯆꯥ ꯑꯩ ꯀꯟꯕꯤꯌꯨ ꯇꯥꯇꯣꯝꯆꯥ ꯑꯩ ꯀꯤꯌꯦ ꯇꯥꯇꯣꯝꯆꯥ ꯃꯇꯥꯁꯤꯡꯗꯨꯅ ꯀꯦꯊꯕꯤꯒꯤ ꯍꯤꯁꯦ ꯃꯐꯝ ꯑꯃꯗ ꯎꯪꯗꯨꯅ ꯂꯩꯈ꯭ꯔꯦ ꯀꯃꯥꯏꯅ ꯇꯧꯅꯤ ꯃꯕꯨꯡꯒꯤ ꯍꯤꯗꯨꯅ ꯀꯗꯥꯏꯗ ꯆꯠꯈ꯭ꯔꯒꯦ ꯎꯗ꯭ꯔꯦ ꯍꯥꯏꯕ हि होनबदुना नोय हौगलकनुने अखोय पुना लुकनीने हिदा कना कना पाइनरग लयुको नोय अखोयसे नुसिना माइकै खंगना पुरेने सिदि
kamay tawni. Mata amana, nasay koina kethabigi hise, lupati phanida hairubagi oirasalo. Hi hon maduna, noi mayawgi marakta mabuk sepa, puksel sengdaba, loktak imabu thoksadaba mi yaure. Adunani, loktaki ima lairimi saurisi. Mata singduna, adudi kethabigi mabunga oiramlani, ado kethabi ukhitri. Aikoi karaidano hise masamathana selisibo. Akal manong nungsituna moi masen amana ama unatana gyanmen tanakhitre aduga kethabigi hidudi mathangang onduna lupsingkirami nong nungsit pharba matung mabung atombaduna kethabibu koithi thireba matung phangkhitre. Thangagi miyamsu mabunggi mateng pangduna kethabi thirebasu hinatana kethabidi phangkhitre. Mata singdusu moina hilupo hairubaduna lupani khanjaduna kinarami aduna mayumdagi henkidre. Adubu nonganbagi ayuk anganbada loktaki pumdi mathakta yum saduna nga pharga leizaba sanathoi kawa pakhang amana hi honduna nga phaba kumtharakpada kethabibu thengnerami. Sanathoina asigi dawsina kari daw ngamda phaba ngamrisina kaino daisina pumdi mathakta phi mayum palla leisina aphaba phi oirisalo oitardi agi mai ohengene is phinati mini side sibu siboro natraga hingliba zalo nupini ne mihul sibu mihul di leiri sidi asimnate kamai dongni side aigi hisse hakolaga yumda puruge nga pha phadaba nupise kanba ngambra amukta yengkhige mamana aigi isa sanathoi sina hi sida puraga laisina kari orisano nga sumande sanathoi kaino nangna puraga laisibo ngaro ngana tima mini nga phaba sapada phumdi matat lerami ngarangi nongli nusituda chenthrakpa malema sidi nupini ne leisabi masabu maline nati nangbu ngawra braimi asiba mise puraga laisibo mina khangi ukiba thokladi aikhoina hatpa maloidra haimi handoshima imungda amukta thangjinge karino mana nupise kola thangsin krisibo asi boirasu imadi ikaibna loire wani sanathoina sidrima mihuleri amukta kanbangamba yengisima mihuleri ba atudi nasaini imada hairpa kaidaugi minangbo handose ima yenge nang hidak semo hoima Sanathoi ke mamaga na kethabibu yam kana honaduna kalami chayol amagi matungdadi kethabi gyan lakdami mamana hai Sanathoi asibase gyan tare ne he nangamukta thuna la une he gyan tare ba kadaima masak yamna nushi jani ne made masak nushi base hana yenglaga leine nupi se kanano karai deno kamaina isini tasilino haido amukta hana hangune he mama yenglaga leiro nuni nangbo nang bukan ano kari min kauke ima madi kape nang ubada kidana ne kapay oiramni ima goina wari sagisi nang hando ima uragana hena kape kethabina Chaklami, chaklami, chaksage. Mamana, mana kapisidi chaklami oiram malene. Ibungo, chapude isakra kolauhe. Hinjang ni lera maroy. Imana ngasai mahilang walena ne. Loi thaktokrabani. Nga yai baduga thungkhraga ne. Chaktuga puro. Sanathoina, sida lerima. Ima ilakesi. Ayo ma, kari nupino ne he. Kusagaloni sikrene as nabani yatre bungo nangoin inbiro he ima nabani yatre mapan hi tong lagane amukta kapuge ma Sanathoina chaklamna loiramani chayolami hela phawba kemta sadrabani se tapna sausi ai khudi chilakanu ko tapna sau tapna dum sauba hawbro kaigino adu muna aigona yengduna nangi punsida nupa masak phajabase amukta uraktribo mapandai mamana sakta asiga khutna bagi ngahakta kapki tawse amuk nonghale wani Sanathoina aikhoi masimuk tara leiramni ne obo ilokoro
ꯑꯣꯛꯇ꯭ꯔꯤ ꯑꯗꯨꯗꯤ ꯍꯥꯎꯕ꯭ꯔꯣ ꯍꯥꯎꯏ ꯑꯗꯣ ꯅꯪꯕꯨ ꯀꯅꯥꯅꯣ ꯀꯔꯤ ꯃꯤꯡ ꯀꯧꯒꯦ ꯌꯨꯝꯅ ꯀꯥꯏꯗꯩꯅꯣ ꯀꯩꯗꯧꯔꯦ ꯑꯃꯨꯛ ꯀꯞꯄꯤꯗꯨꯅ ꯏꯃꯥ ꯃꯥꯁꯤ ꯑꯃꯨꯛ ꯀꯞꯈ꯭ꯔꯦ ꯃꯣꯔꯣꯛ ꯁꯥꯔ ꯖꯥꯠꯂꯣ ꯀꯥꯏꯗꯤ ꯃꯣꯔꯣꯛꯅꯦ ꯃꯣꯔꯣꯛꯁꯨ ꯌꯥꯎꯗꯅ ꯑꯩ ꯀꯅꯥꯅꯣ ꯑꯩꯒꯤ ꯃꯤꯡ ꯀꯔꯤ ꯀꯧꯒꯦ ꯑꯩ ꯀꯩꯝꯇ ꯅꯤꯡꯁꯤꯡꯗ꯭ꯔꯦ ꯑꯩ ꯅꯤꯡꯁꯤꯡꯕ ꯊꯣꯛꯇ꯭ꯔꯦ ꯑꯩ ꯂꯣꯏꯅꯃꯛ ꯀꯥꯎꯔꯦ ꯃꯃꯥꯅ ꯑꯣ ꯏꯃꯥ ꯚꯥꯞ ꯇꯥꯔꯦ ꯏꯆꯦ ꯏꯕꯦꯝꯃ 이마다 ꯌꯦꯡꯉꯨꯁꯦ ꯋꯥꯈꯜ ꯌꯥꯝꯅ ꯈꯟꯖꯤꯟꯒꯅꯨꯁꯦ ꯍꯣꯔꯦꯟ ꯃꯥꯏꯅꯅꯦ ꯅꯤꯡꯁꯤꯡꯖꯔꯛꯁꯅꯤ ꯏꯕꯨꯡꯉꯣ 이ꯕꯦꯝꯃꯁꯤ ꯃꯄꯥꯟꯗ ꯉꯥꯏꯍꯥꯛꯇ ꯄꯨꯊꯣꯛꯄꯤꯒꯦꯔꯣ 이마 ꯅꯁꯥ ꯌꯥꯝꯅ ꯁꯣꯜꯂꯝꯈꯤꯅꯤ ꯉꯁꯤꯒꯤꯗꯤ ꯄꯣꯊꯥꯖꯔꯁꯅꯨ ꯍꯌꯦꯡꯗꯤ ꯄꯨꯊꯣꯛꯑꯒꯦ ꯑꯗꯣ 이마 ꯊꯥꯡꯉ ꯀꯩꯊꯦꯜꯗ ꯆꯠꯂꯨꯒꯦ ꯃꯥꯒꯤ ꯃꯄꯤ ꯃꯔꯣꯜ ꯈꯔꯒ ꯆꯦꯡ ꯈꯔꯒ ꯂꯧꯔꯨꯒꯦ 이마 ꯑꯣꯏꯅ ꯆꯠꯂꯨꯔꯒꯦ ꯅꯪꯅꯦ ꯃꯥꯒ ꯑꯣꯏꯅ ꯂꯩꯃꯤꯟꯅꯔꯝꯒꯦꯔꯣ ꯅꯪ ꯑꯣꯏꯅ ꯆꯠꯂꯨꯔꯣꯗ 이마가 어이나 내려막게 사나토이나 이마 농수바 미곤데 와가 땀남라 안건두고 이비마시네 와칼락지 파부디 미곤데 하이베야데 고 미얌나 파나다바니 마사니 마수니 가인 하질레가 부크르가네 연톡람도이니 아이쿠이마시나 아파 와칼람 데칸디 호이호이 아이절레마 게타비나 이마 아이가나노 윰시부 아이기로 사나토이기 마마나 केथाबी थेंगनरकपगी कनबीबगी वरी पुम लिरमी असुमना चयोल खरगी मतुंगददी केथाबी के सनाथोइगा यामलुना तिनदुना नुंगसिबसु खरा खरा फाउनरकले अदुबु केथाबीगी हानगी पुंसीदि हौजिक फाउबा निंगसिंग थोकट्री निंगसिंग थोकजद्रसु केथाबीगी निंगाइदी हौजिक फाउबा हनट्री अइगी थंबल चंगा हेक्ट्री फाउ अइ चाक चारोय सनाथोइना नंग निंगाइ याम तौब्रबु तपलाई फुरक्तोइनी फुरसु चारोय इबुंगो याररोय हेक पिरुरो मागी थंबल चमंगादो इमा माना सुम हारिखै सुम यार लेरदि कमाय तौनी मसी नुपिसे मयुमदसु याम निंगाइ तौबा याम केरमगनिबा मागी निंगाइदो याम कनमबदगी मोगी मिखैना खांबा ngamददना लोकताकसि पुरागा थादरम सोयोरमनि मसी हाय मसी अंगांसिदि अदुमना हाइबिगनुन हाइरगा अंगांसि अमु कपख्रेबा आइगी गाना लैजद्रेना नंगन दुमाइन हाइरि नत्रो लोकताकसिदा थमाले सिंगयाना हौरिसे चंगाखक हेकपिउ हाइबेबु अइंगोंदा दुमाइना हाइबा ngamलबा नत्रो यारे थमागे हेकपिरनु अइ काइदनो चख्रनि हाय हाय गाइखोनि हे नंगबो चोंथाबा यारोइने इसिंसिदा सानाथोइना चोंथौ इसिंग मनुंगदा लैरे लेबने होरन उम्मगने पुजागिसने इमा थादोको तुमिना लैयुहे मसिदि ममाइसिदा हेक थाजलकबबु केथाबिना इमा इमा यारे कपानो नंगी थबा मयामदो हेक पिरगे आइसु हेक पयाउगे ममाना हेक मिनरो ओंथोना नुसिख्रेदा असुमाइना दुम मासी कनानो हाइबा सुनिंग हेनिंग सिंगलक्त्रदि फनिदा इमौ नुपि ओइथोकनाबा केथाबिना सनाथोय आदै सेम फजै असिसु हेकपियो अइना अइगोंदा ददा कौरोना हाइसे नंगना ग्यान तारकपदि ओइरमनि हा नंगना दु यामना निजनिंग दुब कैगिनो नंगोंदैदि अइना हलमगनी अदु नत्रो अइना ग्यान तारकपदगी अइगोंदा इसे कौरोना हाइदो ए अंगांग मनसु इसे काइना नंग हौनुहे नंग सोरकनो दुदि यारे थमल चंगा सुरे हलसिलो हनखिरोय हि होनखिदोइनि होलुना आइदि थमल मथक्सिदा नुंगाइना तोंगे था हुमुक सुरकपददि केथाबि हानगी पुंसिदगी पुमहोंग होंख्रे ग्यानसु यामना तारमी सनाथोइबुसु यामना नुक्सिरमी नोमदि लोकताकता लेबा मिसिंगना सनाथोइगा केथाबिगा हिदा सुम हनमिनबदु उबदगी मिसिंगदुना चिंगनरकपदगी केथाबिगी युंगी मिसिंगदा पाउ पिरमी पाउ हेक फंगबगा मबुंग मरिदुगा मपागा ममागसु पुना लाक्तुना सनाथोइगी युमतमना हि मयाम थौजिलक्लमी सनाथोइगी ममाना करिनो अइखोइगी युमगे कोइबसिदा हि मयाम होजिलैसिना लोकताकता युम ताबा यारोइ गाइना हाइरथुइजालाने तांजासिदा अइ सनाथोइगा इमौदुगसु कराइताना हि तोंनु चख्रबजाना केथाबिगी मपाना सिगी युमसिरा
누비 마 로실라가 탐매 하이세 용시부가 나가나 레게 사나토이기 마마나 아숙사우는 냅두 레리베세 우저바 살라 깨타비기 마빠나 이 아이디 피 포리베 칼로리 시디 미웨 레르미네 노이다 누비 마사마 로실라가 탐매 하이시부 좀로 좀라디 누비 마사도 아무도 꼭독비로 마사 옥대 옌게 사나토이기 마마나 왕강시디 얌누 시키제다 노이부 가나가나노네 아두가 로시르면 누비 마사가 하이시부 노이부 가이데 락과 미노 마봉 마리두나 윰니가이나 비트로이 삐에다나 성공은 말리네 시도부 아이코기 쓴 게터비나 레롱거전네 게터비기 마마나 이사사 노이부 파자파자나 와도 하이바 헤트로 미기 юм다 락라가 아두마이 강이두버 파우시나 숨브라 숨다브라수 캉데 사나토이기 마마나 오 솜디 미롤 크랑강 말리 이시 하가드라 와리세 송고이나 사바나 파라니 아이코이데 레리바 누피 마사시 타 후무기 마망다 이사 누파나 nga phaba satpada phumdi mathakdane pandre leiramba thengnabatagi isa nupana puraktuna chayol amamuk la yenglaga mapunsido kallaga ai yumsi leirakpanine losilaga thambana tene mabung atombaduna adudi aikoi ke thabi soinu oigani kraide le ai isa ke thabi do thuna puthoro mapana isa nupisi tha humuk mayumsida losilaga thamlaga losinde kaina sanathoi gi mamana nasaidi wari lirisi phazan tadra male natraga makok lui sakpra kaino mapana kari makok sakpa kaidi isa nupidu phangadi mama pathiraga kokpi ba yadro ha nangda satagera ai kananu khangningbro kethabi gi mamana amukta tumine lebi khoda moi mapa kai wangang sangangno mingona ngali dubo sanathoi gi mamana nupi masadu gi punsibudi imai sana kan mangamlasu ma kanano kari ming koi phawa khangjene mapai bungo magi hokra punsido loi kawkhraga madudane matam khradi magi wakhana lakri phawbudi aigida leija sanuna leiminabagi wani adugi mathakta noi kanano asingba mama para natraga nupi lalone mirasu khangma natte mapaduna shi nupi se mi yam sidine bungo pashi nupi se phajilohe sanathoi gi mamana isa nupala adi noi loi phubi ba tare do kethabi gi mamana hai sono su mama pamasa toibu bimle natrabani he karino ne tawrisiba mabunga tombana baba tu ada hida ekoi kethabi ga nupa amaga lai kadai hoine ekoi kethabi ni ne sanathoina ai ma da omsiliba phuge toy misingse aina hujik kai dogi kethabina sanathoi nauduna thomsi aigi ma phuge toriba noi nugai ne hosi sanathoina kananu karinu ka hangloi tone hekta phuthare dong ne di sanathoi gi mamana sanathoi nangna tawdoi do phate ko madu yade kethabina ima phujat sano moi nei khoida laklaga aphau sa ba yabro mapana ipagi kethabi namadi sinine amot pisina tene isa sisu loredan tawriside sanathoina amot pise aigi imani ne mashi mabung atombana ayoima nongna khali nai sidi kethabina phu kharapu khangbra noi sanathoina mabung maridu nongna kan phurami atombadi loktakta namanduna songthakre mama aniduna khamlaba suyatre kethabidi yengnaga kana nokli adubu khanghaudana mapaduna sanathoi ge makokta karigumba mana thombadagi sanathoi wan thaduna tarami mamaga kethabi gadu pakhattuna sanathoi ge manaka sensilami adubu mapaga mabungana kethabi pharaga hida haptuna pukhirami sanathoi di mamana konkhattuna kaptuna lehawi kethabi ni hi mathakta kapna sumlakpada khanghaudana amuk nonglei nusi tawraklami mamana noina mama masada tawbiri do ya phate ko isa sukan biba thini su tawbiramba noi madugi mai soidan lakani ko mapana noina mase kari pureino mase yume yobaga khaina da bayarui dori hi hon baduna loktak imase sawu mali nonglei nushid akan malak do mali
Amanam La Abanine, Lockdownati, Mayam, he the Kanakana Pabio, Lianganu, no emerta, me Pataway, Maliko, Mabunga Tomana, Nasisumuk Torridana, I question, Cam Patraba, me Rizano, try to Torisibo. Mapana, Shigi won be say, Kang Pagyo to Yokishano, Mamma say, Kupon Tazenke, Pataba Mito Malika Gaidana. Mabung Singduna, Sidi, Yonkali, Mikapang Mungamche, get up you see no go. Get happy di, Toribamato Duda, Wakal Karakalak, Pogum Torami, Aduna, he did it to me a pum the lady, how Krabatodok Singdu, Ning Singduna, Miku Karagi Matung Daddy, he Singdu, Loina Matanga on Duna, Luplami. Miku Karagi Matung Daddy, he won missing duga, get happy Mamagadang, Karim Tatoduna Hinglami. Get happy ga, Mabung Mariduga, Mapagadi, Tiba du Makanki. No Galakpada, Tanga Karangi, Mimayam the Tirapasu, Mabung Yama the Gihena, Atayam Tapanki. Mabung Yamaga, Mamanga do by later duna, Cup duna, Tanga Gim Amada Ledami, Sanatoi Gimamana. I is a Sanatoi to boo, Karaidum Sakragi. Pick up to look with the Ledam Jishipa. Imanane, look of the sound of Bomi Hidaga. Ima, Tabrima. Isala Mali, Aduna Mukaramanupino, Amupuraka light to bo. Ima, I get Habini. Ngarangi, Kanmanoli Shituda, Amupura, I ginakta. Ah, to the looked out like me, Mana, Amuk, Isagi Manatane, Puragalakpanidana, Mabugan Tabro. Tajima, Mule delay, Adoima. Handakti Magi Makuta, Sanagi Tambalamasu, Paragayori. Karino ni Haisibo, Imundanam, the Purosi. Jayol Amagi Matung, Ketabigan Taduna, Mikap to Lami. Ketabigi Mamanda, Sanatoika Mamaga to Ubada, Yam Harauza Rami, Adubu, Ketabi, Magi Hanagi Punsigi Wari Pumba, Lonaning Single Labasu, Sanatoiki Manakta, Punsi Super Labor Nihana Pamlami, Aduna, Hanagi Punsidu, Hosi Pauba, Ningsing the Basaduna, Sanatoi Amadi, Mamagi Manakta Lerami. Jayol Karamu Hokre, Ketabigi Mabung Ahunga, Mapagadi, Hihon Manupa Mana, Asiboina Pangduna, Mayum the Tinkre. Asum that Saye Magi Matung Dadi, Sanatoya Ketabiga do Luhong Lami. Luhong Banongalaga, Ketabina, Sanatoika Mamagada, Magi Asimu Wari Pumbalidami. Mamana Imogi Wari Sibukarino. Kasikakta, I could a lily sibo. Ipa Oigera, Ibung Oigera, Panapatraso. Nangbudi, Yam no Shiram Ganine. Mina Nabada, no Lenu Sit Aduda. Mama Amaga, Masanupa Magadi, Hinghawi, Ataidi, Sina Luina Pangin Hainedo. Nasi, Imogi Wari Sitara Baganda, Nangi, Ima Papa, Nabung Sindo, Yam no Gaira Kijeda. Sanatoina, Ima, Kitabi, Lao, Kitabi Yum Salusi. Ketabi hingli habese, masi kangalusi. Ketabina, aiki ipasu, ibungo hupsileki driba. Ima, ay loina kangi, ado, ay sa ningdi. Sanatoina, ado gana ay saluki, nang hingli habesi matangdi, kangaluki. Asum na sanatoidu, ketabigi yum na satuna, mamaga mabunga da wari pumalirami. Wari sinu tarba matung, ketabigi mamaga mabungyay magado yam harauzarami. Mabungyay masugyan pasana taramli, asumna. Sanato yumda mahalaklami, nongan baga, mabungyay magamamagado, ketabigi manaktalaktuna, ketabigi unarami. Aduga saksara masamina duna, mamaga mabungado, amukhan kirami. Hausi yam na nushiraba mari ama haibadu oiduna, sanato ibu ketabigi mamaga, mabungyay magana yam luna taubirami. Thakargi matungdadi, masanupa masupangzaduna, sanato ya ketabigado, yam nungay na pan kirami.